ꯃꯥꯕꯨ ꯀꯔꯤ ꯑꯣꯏꯔꯗꯅ ꯃꯁꯥꯅ ꯃꯁꯥꯕꯨ ꯑꯁꯨꯛ ꯋꯥꯡꯍꯟꯖꯔꯤꯕ? ꯃꯤ ꯃꯆꯥꯒꯤ ꯍꯧꯅꯕ ꯃꯁꯥꯒꯤ ꯅꯥꯄꯜ ꯎꯠꯊꯣꯛꯂꯤ꯫ ꯑꯩꯕꯨꯅ ꯃꯥꯒꯤ ꯃꯤꯠꯌꯦꯡꯒꯤ ꯃꯈꯥꯗ ꯃꯃꯜ ꯂꯩꯇꯅ ꯊꯝꯂꯤꯕ꯫ ꯃꯁꯤꯕꯨ ꯃꯤ ꯑꯃꯕꯨ ꯊꯥꯖꯅ ꯅꯤꯡꯖꯔꯨꯕꯒꯤ ꯃꯍꯩꯔꯥ? ꯅꯠꯇꯦ, ꯃꯥꯁꯨ ꯅꯤꯡꯖꯔꯝꯕ ꯃꯤ ꯑꯃ ꯃꯥꯡꯈꯤꯕꯒꯤ ꯆꯩꯅꯥꯗꯨꯃꯗꯤ ꯐꯥꯎꯍꯟꯕ ꯀꯔꯤ ꯀꯥꯏ? ꯃꯗꯨꯃꯛ ꯑꯩ ꯇꯧꯒꯅꯤ꯫" ꯑꯁꯥꯎꯕꯒ ꯏꯀꯥꯏꯕꯒ ꯇꯤꯟꯅꯈꯤꯗꯨꯅ ꯑꯦꯂꯤꯖꯥ ꯃꯁꯥ ꯄꯨꯝꯕ ꯂꯩꯇꯥꯗ꯭ꯔꯤ꯫ ꯃꯥꯅ ꯉꯁꯤ ꯊꯦꯡꯅꯔꯛꯈꯤꯕ ꯊꯧꯗꯣꯛꯇꯨꯅ ꯃꯁꯥꯅ ꯃꯁꯥꯕꯨ ꯈꯥꯝꯖꯕ ꯉꯝꯖꯗ꯭ꯔꯤ꯫ ꯊꯧꯗꯣꯛꯇꯨ ꯃꯉꯣꯟꯗꯗꯤ ꯊꯥꯖꯗꯕꯒꯤ ꯑꯔꯣꯏꯕ ꯇꯥꯡꯀꯛ ꯑꯃꯅꯤ꯫ ꯑꯦꯂꯤꯖꯥ ꯍꯤꯞꯂꯝꯕꯗꯒꯤ ꯍꯧꯒꯠꯂꯛꯏ꯫ ꯃꯁꯥꯒꯤ ꯑꯁꯥꯎꯕꯗꯣ ꯋꯥꯍꯩ ꯑꯣꯏꯅ ꯏꯊꯣꯔꯛꯏ꯫ "ꯑꯩ ꯈꯪꯏ, ꯆꯦ ꯑꯁꯤ ꯐꯪꯕꯗ ꯅꯪ ꯍꯔꯥꯎꯔꯝꯕ ꯌꯥꯏ꯫ ꯑꯗꯨꯕꯨ ꯃꯍꯧꯁꯥꯒꯤ ꯃꯑꯣꯡꯗꯨꯗꯤ ꯅꯠꯇ꯭ꯔꯦ, ꯅꯠꯇ꯭ꯔꯥ? ꯑꯃꯔꯣꯝꯗꯁꯨ ꯅꯨꯡꯉꯥꯏꯔꯝꯕ ꯌꯥꯏ, ꯑꯗꯨꯒ ꯅꯪꯅ ꯄꯥꯝꯕꯗꯨꯃꯛ ꯊꯣꯛꯂꯦ ꯈꯜꯂꯝꯕꯁꯨ ꯌꯥꯏ꯫ ꯃꯗꯨ ꯈꯪꯅ ꯑꯩ ꯏꯔꯕꯅꯤ꯫ ꯃꯤ ꯑꯣꯏꯅ ꯄꯣꯛꯂꯕꯗꯤ ꯃꯁꯥꯒꯤ ꯂꯝꯕꯤ ꯃꯁꯥꯅ ꯅꯨꯡꯉꯥꯏꯒꯗꯕꯗꯨ ꯌꯦꯡꯅꯈꯤ ꯍꯥꯏꯕꯁꯤ ꯃꯍꯧꯁꯥꯅꯤ ꯍꯥꯏꯕ ꯑꯩ ꯈꯟꯕꯗꯤ ꯅꯪꯒꯤ ꯑꯔꯥꯟꯕ ꯋꯥꯈꯜ ꯑꯣꯏꯒꯅꯤ꯫ ꯑꯗꯨꯛ ꯐꯣꯡꯅ ꯏꯃꯥꯡꯗ ꯎꯠꯄꯗꯤ ꯉꯝꯂꯒ ꯑꯩꯉꯣꯟꯗ ꯂꯣꯟꯅ ꯀꯥꯎꯊꯣꯛꯂꯣ ꯍꯥꯏꯕꯗꯤ ꯀꯔꯤꯒꯤ ꯀꯤꯔꯤ? ꯃꯤ ꯑꯃꯕꯨ ꯑꯁꯨꯛ ꯏꯀꯥꯏꯍꯟꯕ꯫ ꯑꯗꯨꯕꯨ ꯉꯁꯤꯗꯤ ꯋꯥ ꯈꯪꯂꯨꯗꯕ ꯑꯩ ꯋꯥ ꯈꯪꯂꯦ꯫ ꯆꯠꯈ꯭ꯔꯣ, ꯅꯪꯅ ꯄꯥꯝꯖꯕ ꯂꯝꯕꯦꯜꯗ꯫ ꯑꯩꯁꯨ ꯆꯠꯈ꯭ꯔꯒꯦ, ꯑꯃꯨꯛ ꯊꯤꯡꯂꯔꯣꯏ꯫ ꯑꯄꯥꯝꯕ ꯂꯝꯕꯤ ꯆꯠꯆꯕ ꯍꯥꯏꯕꯁꯤ ꯃꯤꯑꯣꯏꯕ ꯑꯩꯈꯣꯏꯒꯤ ꯄꯤꯊꯣꯔꯛꯂꯕ ꯍꯛꯅꯤ, ꯅꯠꯇ꯭ꯔꯥꯅꯦ? ꯑꯗꯨꯕꯨ ꯆꯠꯅꯤꯡꯕ ꯂꯝꯕꯤ ꯆꯠꯆꯕ ꯌꯥꯔꯒꯁꯨ ꯇꯧꯅꯤꯡꯕꯗ ꯇꯧꯕꯗꯤ ꯌꯥꯗ ꯃꯥꯜꯂꯦ꯫ ꯑꯗꯨ ꯑꯣꯏꯔꯁꯨ ꯃꯇꯥꯡꯁꯤꯗꯗꯤ ꯑꯩ ꯋꯥ ꯑꯃꯨꯛ ꯉꯥꯡꯂꯔꯣꯏ꯫ ꯅꯪꯒꯤ ꯑꯄꯥꯝꯕꯅ ꯅꯪꯒꯤ ꯌꯥꯏꯐꯕꯅꯤ, ꯃꯗꯨꯗ ꯑꯩꯅ ꯑꯃꯨꯛ ꯊꯤꯡꯂꯛꯀꯅꯤ ꯈꯜꯂꯨꯅꯨ꯫ ꯑꯗꯨꯒ ꯋꯥ ꯑꯃꯅ, ꯊꯥꯖꯕꯒꯤ ꯊꯥꯔꯕ ꯐꯤꯖꯪ ꯃꯔꯨꯝꯗ ꯂꯩꯔꯨꯕꯅ ꯃꯤꯕꯨ ꯏꯀꯥꯏꯍꯟꯕ ꯍꯥꯏꯕꯁꯤ ꯅꯪꯒꯤ ꯅꯊꯧ ꯑꯣꯏꯔꯝꯒꯅꯤ ꯍꯥꯏꯕꯁꯤꯃꯗꯤ ꯑꯩ ꯈꯪꯂꯨꯗ꯭ꯔꯦ꯫ ꯅꯪꯒꯤ ꯆꯠꯂꯤꯕ ꯂꯝꯕꯤꯗꯨꯗ ꯇꯤꯡꯈꯪ ꯑꯣꯏꯅ ꯂꯩꯕꯁꯨ ꯑꯩ ꯑꯃꯨꯛ ꯄꯥꯝꯗ꯭ꯔꯦ꯫ ꯑꯗꯨꯅ ꯂꯝꯕꯤꯗꯨꯗ ꯊꯥꯡꯂꯤꯕ ꯅꯪꯒꯤ ꯈꯣꯡꯊꯥꯡꯗꯣ ꯑꯗꯨꯃꯛ ꯃꯥꯡꯂꯣꯝꯗ ꯊꯥꯡꯗꯨꯅ ꯆꯠꯈ꯭ꯔꯣ꯫ ꯃꯇꯥꯡꯁꯤꯗ ꯅꯤꯡꯁꯤꯡꯒꯗꯕ ꯑꯃꯅ, ꯆꯠꯂꯤꯕ ꯈꯣꯡꯆꯠꯇꯨꯗꯒꯤ ꯇꯨꯡ ꯍꯟꯅꯗꯤ ꯌꯦꯡꯂꯛꯀꯅꯨ, ꯅꯤꯡꯉꯝꯗꯕ ꯄꯣꯛꯂꯛꯄ ꯌꯥꯏ꯫ ꯀꯥꯟꯅꯗꯕꯗ ꯑꯩꯅ ꯅꯪꯒꯤ ꯋꯥꯈꯜꯗ ꯑꯃꯨꯛ ꯌꯦꯠꯂꯦ꯫ ꯂꯣꯏꯁꯤꯜꯂꯒꯦ, ꯑꯦꯂꯤꯖꯥ꯫ ꯏꯕ ꯂꯣꯏꯔꯗꯨꯅ ꯃꯇꯣꯝꯇ ꯁꯣꯜꯂꯤ꯫ ꯃꯁꯤꯅ ꯑꯩꯒꯤ ꯑꯄꯥꯝꯕ ꯐꯪꯂꯒꯗ꯭ꯔꯥ? ꯏꯔꯤꯕ ꯋꯥꯔꯣꯜꯁꯤꯅ ꯑꯅꯤꯡꯕꯗꯤ ꯐꯣꯡꯗꯣꯛꯂꯦ, ꯑꯄꯥꯝꯕꯗꯤ ꯋꯥꯠꯍꯧꯔꯦ꯫ ꯋꯥꯠꯂꯁꯅꯨ꯫ ꯀꯔꯤꯒꯨꯝꯕ ꯑꯃ ꯐꯪꯒꯦ ꯈꯜꯂꯒꯗꯤ ꯀꯔꯤꯒꯨꯝꯕ ꯈꯔ ꯀꯠꯊꯣꯛꯈꯤꯕ ꯃꯍꯧꯁꯥꯅꯤ꯫ ꯃꯁꯤꯗ ꯑꯩ ꯀꯩꯗꯧꯅꯨꯡꯗ ꯁꯣꯟꯊꯔꯣꯏ꯫ ꯃꯥꯅꯤ, ꯃꯁꯤꯅ ꯃꯥꯒꯤ ꯃꯇꯤꯛ ꯆꯥꯕ ꯄꯥꯎꯈꯨꯝꯅꯤ꯫ ꯅꯨꯃꯤꯠ 10ꯅꯤꯔꯣꯝ ꯍꯧꯈ꯭ꯔꯦ꯫ ꯑꯦꯂꯤꯖꯥ ꯃꯔꯛ ꯃꯔꯛꯇ ꯏꯈꯤꯕ ꯋꯥꯔꯣꯜꯗꯨꯒꯤ ꯃꯔꯝꯗ ꯅꯤꯡꯁꯤꯡꯂꯨꯔꯤ꯫ ꯑꯃꯨꯛꯁꯨ ꯈꯜꯂꯨꯔꯤ, ꯌꯧꯈ꯭ꯔꯦ ꯅꯠꯇ꯭ꯔꯒ ꯌꯧꯗ꯭ꯔꯤ, ꯄꯥꯎꯁꯨ ꯑꯃꯠꯇ ꯈꯪꯗꯦ꯫ ꯌꯧꯔꯝꯕꯗꯤ ꯌꯥꯔꯦꯅ, ꯃꯥꯒꯤ ꯂꯨꯅ ꯇꯤꯟꯅꯕ ꯃꯃꯥꯟꯅꯕꯗꯨꯗꯅꯤ ꯄꯤꯈꯤꯕꯗꯨ꯫ ꯑꯗꯨꯕꯨ ꯄꯥꯎ ꯑꯃꯇꯪꯗꯤ ꯈꯪꯍꯜꯂꯛꯄ ꯌꯥꯏꯅ꯫ ꯃꯥꯁꯨ ꯃꯥꯒꯤ ꯑꯄꯥꯝꯕꯗꯨꯃꯛ ꯊꯣꯛꯈ꯭ꯔꯕ꯭ꯔꯥ? ꯀꯔꯤꯒꯨꯝꯕ ꯑꯃꯠꯇ ꯍꯥꯏꯔꯛꯄꯁꯨ ꯂꯩꯇꯦ꯫ ꯍꯧꯗꯣꯡꯗ ꯁꯪꯒꯣꯝ ꯄꯤꯁꯤꯜꯂꯒꯕꯨ ꯑꯃꯨꯛ ꯈꯣꯡꯂꯛꯈꯤꯒꯗ꯭ꯔꯥ? ꯃꯥꯗꯤ ꯑꯁꯤꯒꯨꯝꯕ ꯃꯇꯝꯁꯤ ꯉꯥꯏꯔꯛꯄ ꯀꯨꯏꯔꯝꯕꯖꯥꯠꯅꯤꯅ꯫ ꯃꯤ ꯊꯥꯖꯒꯟꯕꯒꯤ ꯍꯧꯅꯕ ꯑꯩꯅꯗ ꯃꯥꯕꯨ ꯊꯥꯖꯔꯨꯔꯤ꯫ ꯃꯊꯪꯒꯤ ꯑꯌꯨꯛꯇꯅꯤ꯫ ꯑꯦꯂꯤꯖꯥ ꯃꯥꯒꯤ ꯂꯥꯏꯔꯤꯛ ꯊꯝꯐꯝ ꯀꯥꯗꯨꯗ ꯅꯣꯚꯦꯜ ꯑꯃ ꯊꯋꯥꯏ ꯌꯥꯎꯅ ꯄꯥꯔꯤ꯫ ꯃꯇꯥꯡꯗꯨꯗ ꯑꯦꯂꯤꯖꯥꯒꯤ ꯃꯃꯥꯟꯅꯕꯤ ꯖꯥꯚꯦꯗ ꯑꯦꯂꯤꯖꯥ ꯀꯧ ꯀꯧꯗꯨꯅ ꯆꯪꯂꯛꯏ꯫ ꯖꯥꯚꯦꯗꯀꯤ ꯈꯣꯟꯖꯦꯜꯗꯨꯅ ꯅꯣꯚꯦꯜꯗꯨꯗ ꯆꯪꯂꯝꯕ ꯑꯦꯂꯤꯖꯥꯒꯤ ꯄꯨꯛꯅꯤꯡꯗꯨꯗ ꯑꯀꯥꯏꯕ ꯈꯔꯗꯤ ꯄꯤꯔꯔꯦ꯫ ꯖꯥꯚꯦꯗꯇꯤ ꯃꯥꯒꯤ ꯍꯧꯅꯕꯤ ꯉꯥꯡ ꯉꯥꯡꯂꯗꯨꯅ ꯑꯗꯨꯝ ꯆꯪꯂꯛꯏ꯫ "ꯍꯟꯗꯛ ꯃꯔꯛ ꯃꯁꯛ ꯃꯁꯥ ꯎꯗꯦꯅ ꯈꯜꯂꯤꯁꯤꯗꯤ ꯂꯥꯏꯔꯤꯛꯇ ꯉꯥꯎꯗꯨꯅ ꯂꯩꯔꯝꯃꯦꯗꯅ꯫ ꯑꯔꯨꯕ ꯑꯦꯛꯖꯥꯝꯒ ꯊꯥꯗꯧ ꯃꯥꯜꯂꯤꯗ꯫ ꯑꯩꯈꯣꯏꯁꯨ ꯈꯔ ꯈꯪꯍꯜꯂꯨ ꯀꯩꯗꯧꯒꯦ?" ꯑꯦꯂꯤꯖꯥ ꯖꯥꯚꯦꯗꯀꯤ ꯋꯥꯍꯪꯗꯨꯒꯤ ꯄꯥꯎꯈꯨꯝ ꯄꯤꯗꯦ꯫ ꯌꯦꯡꯕꯗꯃꯛ ꯌꯦꯡꯂꯛꯏ꯫ ꯂꯥꯡꯒꯅꯨ ꯍꯥꯏꯕꯒꯤ ꯏꯪꯒꯤꯠꯅꯤ꯫ ꯑꯗꯨꯗꯒꯤ ꯖꯥꯚꯦꯗꯇ ꯆꯦꯐꯣꯡ ꯑꯃ ꯄꯤꯔꯒ ꯍꯥꯏꯔꯛꯏ, "ꯅꯣꯚꯦꯜꯁꯦ ꯂꯣꯏꯗꯧꯔꯦ꯫ ꯃꯤꯅꯤꯠ 10ꯃꯨꯛꯇ ꯉꯥꯏꯈꯣ, ꯑꯗꯨꯒ ꯋꯥꯔꯤ ꯃꯈꯥ ꯁꯥꯁꯤ꯫" ꯖꯥꯚꯦꯗꯁꯨ ꯑꯦꯂꯤꯖꯥꯒꯤ ꯃꯇꯧꯗꯨꯗ ꯆꯦꯐꯣꯡꯗꯨꯒꯤ ꯂꯃꯥꯏꯁꯤꯡꯗꯨ ꯍꯥꯏꯒꯠ ꯍꯥꯏꯒꯠꯇꯨꯅ ꯌꯦꯡꯉꯤ꯫ ꯑꯦꯂꯤꯖꯥꯗꯤ ꯅꯣꯚꯦꯜꯗꯨ ꯍꯥꯟꯅꯒꯨꯝ ꯊꯋꯥꯏ ꯌꯥꯎꯅ ꯑꯗꯨꯃꯛ ꯄꯥꯈ꯭ꯔꯤ꯫ ꯑꯦꯂꯤꯖꯥ ꯁꯣꯔ ꯑꯁꯥꯡꯕ ꯑꯃ ꯍꯣꯟꯗꯣꯛꯂꯛꯏ, ꯑꯗꯨꯒ ꯊꯪꯅꯕ ꯃꯤꯀꯨꯞꯇ ꯃꯈꯨꯠꯅ ꯃꯃꯥꯏꯗꯨ ꯅꯥꯟꯊꯩ꯫ ꯌꯥꯝꯅ ꯅꯤꯡꯉꯝꯗꯕꯒꯤ ꯃꯑꯣꯡꯅꯤ꯫ ꯃꯇꯧꯗꯨꯗ ꯅꯣꯚꯦꯜ ꯄꯥꯕ ꯂꯣꯏꯈ꯭ꯔꯦ ꯈꯪꯂꯗꯨꯅ ꯖꯥꯚꯦꯗ ꯑꯦꯂꯤꯖꯥꯗ ꯍꯥꯏꯔꯛꯏ, "ꯌꯥꯝꯅ ꯅꯨꯡꯉꯥꯏꯈꯤꯗꯕꯒꯤ ꯃꯑꯣꯡꯅꯤꯅꯦ꯫ ꯍꯧꯖꯤꯛꯇꯤ ꯋꯥꯔꯨꯔꯅꯣ ꯅꯁꯥꯗꯣ, ꯍꯔꯥꯎꯒꯗꯕ ꯉꯥꯏꯍꯥꯛꯇ ꯉꯥꯏꯔꯦ꯫" "ꯃꯤ ꯍꯔꯥꯎꯍꯟꯕ ꯌꯥꯝꯅ ꯍꯩꯕꯒꯤ ꯃꯑꯣꯡꯅꯤꯅꯦ꯫" "ꯍꯩꯕꯒꯤ ꯅꯠꯆꯗꯦ, ꯀꯩꯅꯣꯝꯃ ꯄꯨꯔꯛꯏ꯫ ꯃꯗꯨ ꯎꯕꯗ ꯑꯩ ꯂꯩꯔꯤ ꯀꯥꯎꯕ ꯃꯈꯩ ꯄꯥ ꯂꯩꯈꯤꯅꯤꯗ꯫" "ꯀꯔꯤꯅꯣ ꯄꯨꯔꯛꯏꯕꯣ? ꯌꯦꯡꯒꯦꯅꯦ꯫" "ꯌꯥꯈꯤꯔꯣꯏ, ꯃꯃꯜ ꯈꯔ ꯂꯩꯍꯟꯈꯤꯒꯦ꯫ ꯉꯥꯏꯈꯣ, ꯅꯪꯒꯤ ꯅꯝꯕꯔ ꯁꯤꯜꯂꯕꯣ? ꯁ꯭ꯋꯤꯆ ꯑꯣꯐ ꯑꯗꯨꯝ ꯂꯩꯔꯤꯗꯨꯕꯣ? ꯒ꯭ꯌꯥꯟ ꯇꯥꯗꯕ ꯀꯣꯜ ꯂꯥꯛꯇꯅꯕ ꯅꯝꯕꯔ ꯁꯤꯜꯂꯦ꯫ ꯑꯩꯕꯨ ꯅꯉꯣꯟꯗ ꯄꯤꯗ꯭ꯔꯤꯕꯣ? ꯈꯪꯖꯗ꯭ꯔꯤꯕꯗꯣ, ꯃꯤ ꯐꯠꯇꯕꯅꯤꯅ ꯑꯩꯈꯣꯏꯗꯒ ꯈꯪꯍꯟꯅꯤꯡ ꯄꯣꯠ ꯅꯠꯇꯦꯅꯦ꯫ ꯑꯩꯈꯣꯏꯗꯅꯕꯨ ꯄꯪꯕꯒꯤ ꯃꯤꯒꯤ ꯃꯇꯦꯡ ꯄꯥꯡꯕꯅꯤ꯫ ꯁꯦ, ꯁꯦ, ꯃꯤꯒꯤ ꯃꯄꯣꯠ ꯀꯨꯏꯅ ꯄꯥꯏꯕꯒ ꯍꯩꯅꯖꯗꯦ꯫ ꯀꯔꯤꯅꯣ ꯑꯗꯨꯕꯣ? ꯂꯦꯂꯤꯟꯅ ꯉꯔꯥꯡ ꯄꯤꯔꯛꯄꯅꯦ꯫ ꯉꯥꯏꯈꯣ, ꯃꯉꯣꯟꯗꯁꯨ ꯅꯝꯕꯔ ꯄꯤꯗ꯭ꯔꯤꯕꯣ? ꯑꯦꯂꯤꯖꯥ ꯂꯦꯂꯤꯟ ꯄꯜꯂꯛꯄꯗꯨꯗ ꯍꯩꯅꯗꯕ ꯐꯥꯎꯔꯛꯏ꯫ ꯑꯗꯨꯒ ꯃꯈꯣꯏꯅꯤꯒꯤ ꯑꯣꯏꯔꯤꯕ ꯐꯤꯕꯝꯗꯨ ꯖꯥꯕꯦꯗ ꯈꯪꯍꯟꯕ ꯄꯥꯝꯗꯕꯗꯒꯤ ꯆꯦꯗꯨ ꯍꯔꯥꯎꯕꯒꯤ ꯃꯑꯣꯡꯗ ꯂꯧꯏ꯫ ꯑꯗꯨꯒ ꯃꯥꯅ ꯄꯥꯕ ꯂꯣꯏꯁꯤꯟꯈꯤꯕꯗ ꯉꯥꯏꯔꯤꯕ ꯅꯣꯚꯦꯜꯗꯨꯒꯤ ꯃꯔꯛꯇ ꯍꯥꯞꯆꯤꯟꯈꯤ꯫ ꯑꯗꯨꯗꯒꯤ ꯑꯦꯂꯤꯖꯥ ꯖꯥꯕꯦꯗ ꯌꯦꯡꯂꯒ ꯍꯥꯏꯔꯛꯏ, "ꯃꯉꯣꯟꯗ ꯑꯩꯒꯤ ꯅꯝꯕꯔ ꯄꯤꯕ ꯌꯥꯔꯣꯏꯀꯣ꯫ ꯃꯉꯣꯟꯗ ꯑꯩꯅ ꯀꯔꯤꯒꯨꯝꯕ ꯆꯥꯡꯌꯦꯡ ꯈꯔ ꯇꯧꯗꯧꯔꯤꯅꯦ꯫" "ꯍꯣꯏꯗ, ꯍꯣꯏꯗ, ꯑꯩ ꯄꯤꯖꯔꯣꯏꯀꯣ, ꯑꯗꯨꯗꯤ ꯑꯩꯁꯨ ꯆꯠꯈ꯭ꯔꯒꯦ꯫" ꯖꯥꯕꯦꯗ ꯀꯥꯗꯨꯗꯒꯤ ꯊꯣꯛꯈ꯭ꯔꯦ꯫ ꯖꯥꯕꯦꯗ ꯆꯠꯈꯤꯕꯒ ꯑꯦꯂꯤꯖꯥ ꯂꯩꯇꯥꯔꯛꯏ, ꯑꯗꯨꯕꯨ ꯍꯥꯏꯅꯤꯡꯕꯗꯤ ꯏꯐꯥꯎ ꯐꯥꯎꯗ꯭ꯔꯦ꯫ ꯆꯍꯤ ꯑꯃꯔꯣꯝ ꯍꯧꯈ꯭ꯔꯦ꯫ ꯃꯇꯝꯅ ꯄꯨꯔꯛꯄ ꯑꯑꯣꯟꯕꯒꯤ ꯃꯇꯨꯡ ꯏꯟꯅ ꯑꯦꯂꯤꯖꯥ ꯃꯥꯒꯤ ꯂꯝꯕꯦꯜꯗꯨꯗ ꯑꯗꯨꯃꯛ ꯆꯠꯆꯔꯤ, ꯀꯅꯥꯒꯨꯝꯕ ꯑꯃꯕꯨ ꯀꯥꯎꯊꯣꯛꯄ ꯇꯝꯗꯨꯅ꯫ ꯑꯗꯨꯕꯨ ꯃꯔꯛ ꯃꯔꯛꯇ ꯅꯤꯡꯁꯤꯡꯕꯒꯤ ꯀꯜꯂꯕ ꯅꯨꯡꯁꯤꯠꯅ ꯍꯨꯝꯂꯛꯄꯗ ꯆꯩꯅꯥ ꯈꯥꯡꯗꯕꯗꯤ ꯅꯠꯇꯦ꯫ ꯑꯗꯨ ꯑꯣꯏꯔꯁꯨ ꯑꯃꯅ ꯑꯃꯕꯨ ꯈꯧꯔꯥꯡꯅ ꯌꯦꯡꯅꯤꯡꯕꯗꯨꯗꯤ ꯇꯣꯛꯈ꯭ꯔꯦ꯫ ꯑꯃꯨꯛ ꯌꯦꯡꯒꯦ ꯍꯥꯏꯅꯁꯨ ꯈꯟꯈꯤꯗ꯭ꯔꯦ꯫ ꯑꯉꯛꯄꯅꯤ ꯃꯇꯝꯒꯤ ꯈꯣꯡꯆꯠ꯫ ꯃꯁꯤꯃꯛꯅꯅꯤ ꯃꯤꯑꯣꯏꯕꯅ ꯅꯨꯡꯉꯥꯏꯕ ꯃꯤꯀꯨꯞ ꯑꯃ ꯐꯪꯕꯗ ꯑꯋꯥꯕ ꯀꯌꯥ ꯀꯥꯎꯅꯔꯤꯕ, ꯑꯋꯥꯕ ꯃꯤꯀꯨꯞ ꯑꯃ ꯂꯥꯛꯄꯗ ꯍꯧꯈꯤꯕ ꯅꯨꯡꯉꯥꯏꯕ ꯀꯌꯥ ꯇꯛꯁꯤ ꯁꯣꯟꯅ ꯂꯦꯟꯅꯔꯤꯕ꯫ ꯅꯣꯡꯃ ꯑꯦꯂꯤꯖꯥ ꯊꯕꯛ ꯑꯃ ꯅꯪꯅꯅꯕ ꯍꯥꯊꯨ ꯍꯥꯊꯨ ꯂꯝꯕꯤ ꯑꯃꯗ ꯈꯣꯡꯅ ꯆꯠꯂꯤ꯫ ꯍꯥꯏꯅꯈꯤꯕ ꯄꯨꯡꯐꯝꯗꯤ ꯇꯥꯁꯤꯜꯂꯛꯀꯗꯧꯔꯦ꯫ ꯑꯗꯨꯕꯨ ꯑꯦꯂꯤꯖꯥꯒꯤ ꯀꯟꯅ ꯊꯥꯡꯂꯝꯕ ꯈꯣꯡꯊꯥꯡꯗꯨꯗꯤ ꯑꯁꯨꯝ ꯑꯁꯨꯝ ꯇꯞꯊꯔꯛꯂꯤ꯫ ꯇꯞꯊꯔꯛꯂꯤꯕ ꯈꯣꯡꯊꯥꯡꯗꯨꯒꯤ ꯃꯔꯝꯁꯨ ꯂꯩꯇꯕ ꯅꯠꯇꯦ꯫ ꯑꯦꯂꯤꯖꯥꯅ ꯆꯠꯂꯤꯕ ꯂꯝꯕꯤꯗꯨꯗ ꯈꯔ ꯂꯥꯞꯇꯛ ꯂꯦꯂꯤꯟ ꯃꯃꯥꯟꯅꯕ ꯑꯃꯒ ꯋꯥꯔꯤ ꯁꯥꯟꯅꯗꯨꯅ ꯂꯩꯔꯤ꯫ ꯃꯗꯨꯅꯅꯤ ꯑꯦꯂꯤꯖꯥꯕꯨ ꯃꯈꯣꯡ ꯊꯥꯡꯕ ꯉꯝꯍꯜꯂꯛꯇ꯭ꯔꯤꯕ꯫ ꯃꯤ ꯄꯨꯝꯅꯃꯛ ꯃꯥꯒꯤ ꯃꯥꯒꯤ ꯂꯝꯕꯤꯗ ꯑꯗꯨꯃꯛ ꯆꯤꯡꯅꯕ ꯂꯩꯇꯅ ꯆꯠꯅꯔꯤ꯫ ꯑꯩꯁꯨ ꯃꯈꯣꯏꯒꯨꯝ ꯀꯔꯤꯒꯤ ꯆꯠꯄ ꯉꯝꯗ꯭ꯔꯤꯕꯅꯣ? ꯃꯍꯥꯛ ꯑꯃ ꯂꯩꯔꯒ ꯑꯩꯅ ꯀꯔꯤꯒꯤ ꯆꯠꯄ ꯉꯝꯗ꯭ꯔꯤꯕ? ꯑꯦꯂꯤꯖꯥ ꯃꯁꯥꯅ ꯃꯁꯥꯗ ꯋꯥꯍꯪ ꯍꯪꯖꯗꯨꯅ ꯃꯁꯥꯕꯨ ꯊꯧꯅꯥ ꯈꯔ ꯃꯈꯩ ꯍꯥꯞꯂꯤ꯫ ꯃꯗꯨꯃꯛꯇꯗꯁꯨ ꯍꯥꯟꯅꯒꯨꯝ ꯃꯀꯥ ꯂꯥꯝꯅ ꯆꯠꯆꯕꯗꯤ ꯉꯝꯗꯦ꯫ ꯀꯔꯤꯒꯨꯝꯕ ꯍꯩꯅꯗꯕ ꯄꯣꯠꯁꯛ ꯑꯃꯅ ꯌꯣꯝꯁꯤꯟꯕꯒꯨꯝ ꯃꯁꯥ ꯄꯨꯝꯕ ꯏꯐꯥ ꯐꯥꯖꯤꯜꯂꯤ꯫ ꯑꯦꯂꯤꯖꯥ ꯑꯁꯨꯝ ꯇꯞꯅ ꯂꯥꯛꯄꯅ ꯂꯦꯂꯤꯟꯅ ꯂꯩꯔꯤꯕꯗꯨꯒ ꯌꯥꯝꯅ ꯂꯥꯞꯅꯕꯗꯤ ꯑꯣꯏꯔꯛꯇ꯭ꯔꯦ꯫ ꯑꯦꯂꯤꯖꯥ ꯃꯥꯒꯤ ꯃꯤꯠꯌꯦꯡꯗꯨꯅ ꯇꯥꯟꯖꯥꯗꯨꯒꯤ ꯈꯨꯗꯣꯡꯆꯥꯕꯗꯨ ꯂꯧꯗꯨꯅ ꯀꯨꯏꯅ ꯎꯈꯤꯗ꯭ꯔꯕ ꯂꯦꯂꯤꯟꯕꯨ ꯂꯣꯟꯅ ꯑꯃꯨꯛꯇꯪ ꯌꯦꯡꯂꯨꯏ꯫ ꯃꯥꯒꯤ ꯃꯑꯣꯡ ꯃꯇꯧ ꯍꯥꯟꯅꯗꯒꯤ ꯈꯔ ꯃꯈꯩ ꯍꯣꯡꯂꯝꯂꯦ꯫ ꯃꯁꯥꯁꯨ ꯈꯔ ꯅꯣꯏꯈꯠꯂꯝꯂꯦ꯫ ꯑꯗꯨꯕꯨ ꯃꯥꯒꯤ ꯅꯣꯛꯀꯟꯕ ꯃꯥꯏꯊꯣꯡꯗꯨꯗꯤ ꯍꯥꯟꯅꯒꯨꯝ ꯏꯃꯥꯟ ꯃꯥꯟꯅꯅ ꯑꯦꯂꯤꯖꯥꯒꯤ ꯃꯤꯠꯇ ꯎꯔꯤ꯫ ꯑꯦꯂꯤꯖꯥꯅ ꯌꯦꯡꯂꯤꯉꯩ ꯇꯥꯟꯖꯥꯗꯨꯗ ꯂꯦꯂꯤꯟꯒꯤ ꯆꯤꯟꯕꯥꯟꯗꯒꯤ ꯑꯁꯥꯡꯕ ꯃꯩꯈꯨ ꯑꯃ ꯀꯥꯝꯊꯣꯔꯛꯏ, ꯑꯗꯨꯒ ꯍꯥꯟꯅꯒꯨꯝ ꯑꯃꯨꯛ ꯃꯃꯥꯟꯅꯕꯗꯨꯒ ꯋꯥꯔꯤ ꯃꯈꯥ ꯁꯥꯟꯅꯔꯤ꯫ ꯃꯇꯧꯗꯨꯗ ꯑꯦꯂꯤꯖꯥ ꯁꯥꯎꯅꯤꯡꯂꯨꯏ, ꯑꯗꯨꯕꯨ ꯀꯔꯝꯅ ꯁꯥꯎꯔꯨꯒꯅꯤ? ꯃꯤ ꯍꯥꯏꯕꯁꯤ ꯅꯛꯅꯔꯤꯉꯩ ꯑꯣꯏꯅꯔꯝꯕꯅꯤ, ꯅꯨꯡꯁꯤꯅꯔꯝꯕꯅꯤ, ꯁꯥꯎꯕꯁꯨ ꯉꯝꯂꯝꯕꯅꯤ, ꯂꯥꯞꯅꯔꯀꯥꯟꯗ ꯄꯨꯝꯅꯃꯛ ꯑꯣꯟꯅꯕꯅꯤ꯫ ꯂꯦꯂꯤꯟꯁꯨ ꯉꯁꯥꯏ ꯃꯈꯩ ꯃꯈꯣꯏꯅ ꯂꯩꯔꯤꯕꯗꯣꯝꯗ ꯇꯞꯅ ꯂꯥꯛꯂꯤꯕ ꯑꯦꯂꯤꯖꯥꯗꯨ ꯎꯔꯝꯗ ꯃꯥꯅꯦ꯫ ꯑꯦꯂꯤꯖꯥ ꯎꯔꯛꯄꯗꯨꯗ ꯃꯁꯥꯗꯨ ꯍꯥꯏꯐꯝ ꯇꯧꯐꯝ ꯈꯪꯂꯛꯇꯦ꯫ ꯌꯦꯡꯅꯤꯡ ꯌꯦꯡꯅꯤꯡꯅ ꯌꯦꯡꯂꯔꯣꯏ ꯈꯟꯈ꯭ꯔꯕ ꯁꯛꯇꯝꯗꯣ ꯈꯪꯍꯧꯗꯅ ꯎꯕꯗꯨꯗ ꯂꯦꯂꯤꯟ ꯌꯦꯡꯁꯤ ꯌꯦꯡꯉꯝꯗ, ꯂꯩꯁꯤ ꯂꯩꯉꯝꯗ ꯃꯑꯣꯡ ꯑꯃꯗ ꯂꯩꯔꯤ꯫ ꯑꯗꯨꯕꯨ ꯍꯥꯎꯅ ꯊꯛꯂꯝꯕ ꯆꯨꯔꯨꯞꯇꯨꯃꯗꯤ ꯂꯣꯠꯁꯤꯟꯈꯤ꯫ ꯂꯦꯂꯤꯟꯗꯨ ꯃꯥ ꯂꯩꯕꯗ ꯆꯠꯄ ꯉꯝꯗ꯭ꯔꯕ ꯑꯦꯂꯤꯖꯥꯒꯤ ꯃꯑꯣꯡꯗꯨ ꯎꯔꯛꯄꯗ ꯃꯈꯥ ꯌꯦꯡꯅꯤꯡꯂꯕꯁꯨ ꯑꯦꯂꯤꯖꯥꯒꯤ ꯃꯤꯠꯃꯥꯡꯗ ꯑꯃꯨꯛ ꯂꯦꯞꯂꯔꯣꯏ ꯈꯟꯈꯤꯕꯅ ꯂꯦꯂꯤꯟ ꯑꯦꯂꯤꯖꯥꯕꯨ ꯎꯁꯟꯅꯗꯅ ꯑꯗꯨꯃꯛ ꯄꯟꯊꯕ ꯇꯧꯗꯅ ꯆꯠꯈꯤ꯫ ꯂꯦꯂꯤꯟꯒꯤ ꯃꯑꯣꯡꯗꯨꯗ ꯑꯦꯂꯤꯖꯥ ꯃꯇꯣꯝꯇ ꯈꯜꯍꯧꯈꯤ, ꯅꯨꯄꯥ ꯍꯥꯏꯕꯁꯤ ꯇꯁꯦꯡꯅ ꯑꯅꯧ ꯑꯅꯧꯕꯇ ꯄꯥꯝꯕ ꯇꯤꯜ ꯑꯃꯒꯨꯝꯕꯅꯤ꯫ ꯃꯁꯤꯃꯛꯅꯅꯤ ꯈꯨꯟꯅꯥꯏꯁꯤꯗ ꯂꯥꯏꯅꯥ ꯀꯌꯥ ꯄꯣꯛꯍꯜꯂꯤꯕ꯫ ꯃꯊꯪꯒꯤ ꯑꯌꯨꯛꯇ ꯑꯦꯂꯤꯖꯥ ꯂꯣꯏꯁꯤꯟꯕꯤꯗꯕꯗꯒꯤ ꯆꯥꯏꯈꯥꯏꯔꯤꯕ ꯃꯥꯒꯤ ꯂꯥꯏꯔꯤꯛ ꯊꯝꯐꯝꯗꯨꯒꯤ ꯂꯥꯏꯔꯤꯛ ꯃꯌꯥꯝꯗꯣ ꯂꯣꯏꯁꯤꯟꯕꯣꯏ ꯁꯦꯡꯗꯣꯛꯄꯣꯏ ꯑꯃꯃꯝ ꯂꯧꯊꯣꯛꯇꯨꯅ ꯃꯔꯣꯜ ꯃꯔꯣꯜ ꯅꯥꯏꯅ ꯊꯝꯂꯛꯏ꯫ ꯂꯥꯏꯔꯤꯛ ꯃꯌꯥꯝ ꯃꯊꯪ ꯃꯊꯪ ꯂꯧꯊꯣꯛꯇꯨꯅ ꯁꯦꯡꯗꯣꯔꯛꯄꯗ ꯃꯇꯝ ꯑꯃꯗ ꯆꯥꯛꯅ ꯄꯥꯈꯤꯕ ꯅꯣꯚꯦꯜꯗꯨꯁꯨ ꯌꯥꯎꯔꯛꯏ꯫ ꯅꯣꯚꯦꯜꯗꯨꯗ ꯄꯛꯂꯤꯕ ꯎꯐꯨꯜ ꯃꯔꯤꯛꯁꯤꯡꯗꯨ ꯀꯟꯊꯣꯛꯄꯗ ꯆꯦꯠꯅ ꯄꯥꯏꯍꯧꯗꯗꯨꯅ ꯅꯣꯚꯦꯜꯗꯨ ꯂꯩꯃꯥꯏꯗ ꯇꯥꯈꯤ꯫ ꯅꯣꯚꯦꯜꯗꯨꯅ ꯂꯩꯃꯥꯏꯗ ꯇꯥꯔꯛꯄꯒ ꯅꯣꯚꯦꯜꯗꯨꯒꯤ ꯃꯔꯛꯇ ꯌꯥꯎꯔꯝꯕ ꯃꯇꯥ ꯆꯥꯅ ꯊꯨꯞꯆꯤꯜꯂꯕ ꯆꯦ ꯑꯃ ꯂꯩꯃꯥꯏ ꯃꯔꯛꯇꯒꯤ ꯇꯥꯔꯛꯏ꯫ ꯑꯦꯂꯤꯖꯥ ꯆꯦꯗꯨ ꯀꯔꯤꯅꯣ ꯈꯪꯅꯤꯡꯗꯨꯅ ꯍꯥꯡꯗꯣꯛꯇꯨꯅ ꯌꯦꯡꯂꯨꯏ꯫ ꯁꯤꯗꯤ ꯂꯦꯅꯤꯟꯒꯤ ꯆꯤꯊꯤꯅꯤꯅ꯫ ꯀꯨꯏꯔꯕꯒꯤ ꯇꯨꯡꯗ ꯈꯥꯡꯕ ꯋꯥꯔꯕ ꯊꯧꯗꯣꯛꯇꯨꯒꯤ ꯃꯇꯨꯡꯗ ꯂꯦꯂꯤꯟꯅ ꯃꯉꯣꯟꯗ ꯆꯤꯊꯤ ꯍꯜꯂꯛꯈꯤ ꯍꯥꯏꯕ ꯑꯦꯂꯤꯖꯥ ꯉꯁꯤꯗ ꯅꯤꯡꯁꯤꯡꯂꯛꯄꯒꯨꯝ ꯇꯧꯏ꯫ ꯃꯇꯝꯗꯨꯗ ꯁꯥꯎꯕꯗꯒꯤ ꯄꯥꯕꯤꯈꯤꯗ꯭ꯔꯕ ꯆꯤꯊꯤꯗꯣ ꯉꯁꯤꯗꯤ ꯇꯥꯡꯂꯕ ꯄꯣꯠꯁꯛ ꯑꯃꯒꯨꯝ ꯇꯞꯅ ꯄꯥꯕ ꯍꯧꯔꯛꯏ꯫ ꯅꯪꯅ ꯄꯤꯔꯛꯄ ꯆꯤꯊꯤꯗꯣ ꯑꯩ ꯉꯔꯥꯡ ꯐꯪꯂꯦ꯫ ꯄꯤꯔꯛꯄꯕꯨꯗꯤ ꯅꯨꯃꯤꯠ 7-8ꯅꯤꯔꯣꯝ ꯁꯨꯔꯦ ꯍꯥꯏ꯫ ꯑꯗꯨꯕꯨ ꯅꯍꯥꯟꯈꯩ ꯁꯨꯁꯤꯜꯗꯣ ꯍꯣꯁꯄꯤꯇꯥꯜꯗ ꯃꯃꯥ ꯅꯥꯕꯒꯤ ꯂꯩꯔꯨꯕꯗꯨꯗ ꯀꯥꯎꯔ ꯃꯥꯜꯂꯦ, ꯉꯁꯤꯗ ꯄꯤꯔꯛꯏ꯫ ꯑꯩ ꯉꯛꯏ, ꯈꯪꯍꯧꯗꯅ ꯍꯣꯡꯂꯛꯂꯤꯕ ꯅꯪꯒꯤ ꯋꯥꯈꯜ, ꯅꯪꯒꯤ ꯃꯤꯠꯌꯦꯡ꯫ ꯀꯔꯤꯒꯤꯅꯣ ꯑꯩꯒ ꯋꯥꯔꯤ ꯁꯥꯟꯅꯕ ꯑꯃꯨꯛ ꯄꯥꯝꯗ꯭ꯔꯤꯕ? ꯅꯪꯒꯤ ꯋꯥꯔꯣꯜꯗꯨ ꯐꯪꯕꯒ ꯑꯩ ꯅꯪꯒ ꯋꯥꯔꯤ ꯁꯥꯟꯅꯅꯕ ꯀꯟꯅ ꯍꯣꯠꯅꯈꯤ꯫ ꯑꯗꯨꯕꯨ ꯅꯪ ꯑꯗꯨꯝ ꯂꯣꯠꯈꯤ꯫ ꯑꯩꯒ ꯋꯥꯔꯤ ꯁꯥꯟꯅꯕ ꯄꯥꯝꯗꯕꯗꯒꯤ ꯐꯣꯟ ꯐꯥꯎ ꯁ꯭ꯋꯤꯆ ꯑꯣꯐ ꯇꯧꯈꯤ, ꯅꯠꯇ꯭ꯔꯥ? ꯑꯗꯨꯒ ꯃꯁꯤꯃꯗꯤ ꯈꯪꯉꯨ, ꯅꯨꯃꯤꯠꯇꯨꯗ ꯅꯪꯅ ꯎꯈꯤꯕ ꯊꯧꯗꯣꯛꯇꯣ ꯇꯧꯁꯤꯟꯅꯕꯅꯤ꯫ ꯊꯥꯖꯗ꯭ꯔꯒ ꯑꯦꯂꯤꯅꯥꯗ ꯍꯪꯉꯨ꯫ ꯃꯥꯁꯨ ꯈꯪꯕꯅꯤ, ꯑꯩꯈꯣꯏꯅ ꯇꯧꯔꯤꯕꯗꯣ ꯑꯁꯦꯡꯕ ꯅꯠꯇꯦ, ꯀꯅꯥꯒꯨꯝꯕ ꯑꯇꯣꯞꯄ ꯑꯃ ꯋꯥꯈꯜ ꯇꯥꯍꯟꯅꯕ ꯇꯧꯈꯤꯕ ꯊꯕꯛꯅꯤ ꯍꯥꯏꯕ꯫ ꯑꯩꯈꯣꯏꯅ ꯇꯧꯔꯤꯕꯗꯣ ꯃꯥꯟꯅꯅꯕ ꯀꯟꯅ ꯍꯣꯠꯅꯔꯤꯉꯩ ꯅꯪꯅ ꯎꯈꯤ, ꯑꯗꯨꯒ ꯁꯥꯎꯈꯤ, ꯅꯠꯇ꯭ꯔꯥ? ꯑꯗꯨꯒ ꯑꯦꯂꯤꯖꯥ, ꯅꯪꯅ ꯈꯪꯒꯗꯕ ꯑꯃꯅ, ꯍꯛꯊꯦꯡꯅꯅ ꯎꯔꯤꯕ, ꯇꯥꯔꯤꯕ ꯂꯣꯏꯅꯃꯛ ꯑꯁꯦꯡꯕ ꯅꯠꯇꯦ꯫ ꯁꯦꯡꯗꯕ ꯑꯔꯥꯟꯕ ꯈꯔꯗꯤ ꯑꯗꯨꯃꯛ ꯌꯥꯎꯕꯅꯤ꯫ ꯃꯄꯥꯟ ꯊꯣꯡꯒꯤ ꯎꯔꯤꯕ ꯃꯑꯣꯡ ꯃꯇꯧ, ꯁꯛꯇꯝ ꯈꯔꯗꯨꯅ ꯃꯤ ꯑꯃꯒꯤ ꯃꯁꯛ ꯃꯒꯨꯟ ꯂꯦꯞꯄꯗꯤ ꯑꯔꯥꯟꯕ ꯑꯣꯏꯒꯅꯤ꯫ ꯃꯗꯨꯅꯤ ꯅꯪꯅ ꯑꯩꯉꯣꯟꯗ ꯈꯟꯕꯤꯔꯤꯕꯗꯨ꯫ ꯅꯥꯀꯜ ꯅꯥꯃꯠꯇꯒꯤ ꯋꯥꯔꯣꯜ ꯇꯥꯔꯒ ꯋꯥꯔꯦꯞ ꯇꯥꯕ ꯑꯆꯨꯝꯕ ꯊꯧꯗꯧ ꯅꯠꯇꯦ꯫ ꯑꯗꯨꯕꯨ ꯅꯪꯗꯤ ꯅꯁꯥꯒꯤ ꯋꯥꯈꯜ ꯑꯗꯨꯇꯅ ꯑꯆꯨꯝꯕꯅꯤ ꯍꯥꯏꯅ ꯂꯧꯔꯤ꯫ ꯍꯣꯏ, ꯅꯪꯅ ꯇꯨꯃꯤꯟ ꯆꯠꯈꯤꯕ ꯄꯥꯝꯕꯗꯒꯤ ꯇꯥꯟꯖꯥꯗꯨꯒꯤ ꯈꯨꯗꯣꯡꯆꯥꯕ ꯂꯧꯕ ꯑꯣꯏꯔꯝꯃꯕꯗꯤ ꯑꯩ ꯈꯪꯗ꯭ꯔꯦ꯫ ꯍꯣꯡꯂꯛꯂꯤꯕ ꯅꯪꯒꯤ ꯅꯋꯣꯡꯁꯤꯒ ꯍꯥꯏꯔꯨꯔꯕꯗꯤ ꯃꯗꯨꯃꯛ ꯑꯣꯏꯔꯝꯕꯁꯨ ꯌꯥꯏ꯫ ꯑꯗꯨꯃꯛ ꯑꯣꯏꯔꯒꯗꯤ ꯅꯪꯅ ꯇꯤꯡꯈꯪ ꯑꯣꯏꯕ ꯄꯥꯝꯗꯕꯒꯨꯝ ꯑꯩꯁꯨ ꯇꯤꯡꯈꯪ ꯑꯣꯏꯕ ꯄꯥꯝꯗꯦ꯫ ꯑꯩꯉꯣꯟꯗ ꯅꯪꯒꯤ ꯑꯄꯥꯝꯕꯗꯣ ꯁꯦꯡꯅ ꯍꯥꯏꯕꯗ ꯑꯩ ꯌꯥꯗꯕ ꯇꯧꯔꯣꯏ꯫ ꯀꯔꯤꯒꯤꯁꯨ ꯌꯥꯔꯣꯏꯗꯧꯔꯤꯕꯅꯣ? ꯃꯤ ꯑꯃꯅ ꯃꯁꯥꯒꯤ ꯃꯐꯝ ꯆꯥꯕ ꯅꯨꯡꯉꯥꯏꯒꯗꯕꯗꯨ ꯌꯦꯡꯒꯦ ꯍꯥꯏꯕꯗ, ꯃꯤ ꯑꯃꯕꯨ ꯅꯨꯡꯉꯥꯏꯅꯕ ꯍꯣꯠꯅꯕꯗ ꯋꯥꯒꯗꯕ ꯑꯩꯈꯣꯏꯗꯤ ꯇꯨꯃꯤꯟꯅ ꯂꯩꯕꯅꯕꯨ ꯍꯦꯟꯅ ꯐꯔꯕ ꯖꯥꯠꯅꯤꯗ꯫ ꯍꯧꯖꯤꯛꯀꯤ ꯃꯇꯝꯗ ꯃꯇꯤꯛ ꯆꯥꯗꯕ ꯑꯁꯣꯟꯕ ꯃꯤꯕꯨ ꯅꯨꯡꯁꯤꯕ ꯀꯅꯥ ꯂꯩꯕꯒꯦ? ꯑꯗꯨꯕꯨ ꯅꯪꯅ ꯑꯩ ꯎꯗꯅꯕ ꯇꯨꯃꯤꯟ ꯆꯠꯅꯤꯡꯂꯕꯁꯨ ꯑꯃꯨꯛꯇꯪ ꯎꯅꯈꯤꯁꯤ꯫ ꯂꯥꯛꯂꯤꯕ ꯇꯥꯡ 13ꯗ ꯅꯪ ꯁꯣꯏꯗꯅ ꯂꯥꯛꯀꯅꯤ ꯈꯜꯂꯤ꯫ ꯂꯥꯛꯄꯁꯨ ꯑꯣꯏꯁꯅꯨ꯫ ꯑꯩꯈꯣꯏꯅ ꯍꯦꯛ ꯍꯦꯛ ꯎꯅꯕ ꯃꯐꯝꯗꯨꯗ ꯅꯪ ꯂꯥꯛꯇ꯭ꯔꯤꯐꯥꯎ ꯉꯥꯏꯔꯝꯒꯦ꯫ ꯂꯥꯛꯇ꯭ꯔꯕꯗꯤ ꯅꯪꯅ ꯑꯩ ꯎꯗꯅꯕ ꯇꯨꯃꯤꯟꯅ ꯆꯠꯈꯤꯕ ꯄꯥꯝꯕ ꯃꯥꯟꯕꯗꯣ ꯑꯆꯨꯝꯕꯅꯤ ꯈꯟꯅ ꯃꯄꯣꯛꯁꯤꯒꯤ ꯅꯐꯝꯗ ꯁꯛ ꯑꯃꯨꯛ ꯎꯠꯂꯔꯣꯏ꯫ ꯂꯦꯂꯤꯟ꯫ ꯑꯦꯂꯤꯖꯥ ꯆꯤꯊꯤꯗꯣ ꯄꯥꯔꯝꯕꯗꯒꯤ ꯇꯞꯅ ꯐꯝꯊꯔꯛꯏ꯫ ꯑꯗꯨꯒ ꯂꯩꯃꯥꯏꯗ ꯇꯥꯔꯤꯕ ꯅꯣꯚꯦꯜꯗꯨꯗ ꯐꯨꯝꯕꯪꯅꯅ ꯌꯦꯡꯂꯛꯏ꯫